ꯆꯍꯤ ꯈꯨꯗꯤꯡꯒꯤ ꯑꯣꯏꯅ ꯄꯥꯡꯊꯣꯛꯄꯒꯨꯝ ꯍꯟꯗꯛꯁꯨ ꯕꯪꯒ꯭ꯂꯥꯗꯦशꯀꯤ ꯃꯐꯝ ꯀꯌꯥꯗ ꯑꯊꯧꯕꯁꯤꯡ ꯅꯤꯡꯁꯤꯡꯕꯒꯤ ꯊꯧꯔꯝ ꯄꯥꯡꯊꯣꯛꯈ꯭ꯔꯦ꯫ ꯕꯪꯒ꯭ꯂꯥꯗꯦश ꯃꯅꯤꯄꯨꯔꯤ ꯁꯥꯍꯤत्य संसदꯅ ꯁꯤꯂꯥꯡꯗꯨꯅ ꯁꯤꯂꯦꯠ ꯁꯥꯐꯝ ꯂꯩꯀꯥꯏꯗ ꯂꯩꯕ ꯁꯪꯁꯊꯥꯒꯤ ꯑꯣꯐꯤꯁꯇ ꯃꯩꯇꯩꯒꯤ ꯑꯊꯧꯕ ꯕꯤꯔ ꯇꯤꯀꯦꯟꯗ꯭ꯔꯖꯤꯠ ꯑꯃꯁꯨꯡ ꯊꯥꯡꯒꯥꯜ ꯖꯦꯅꯔꯦꯜꯒꯤ ꯃꯤꯇꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯂꯣꯏꯅꯅ ꯅꯩꯅꯕ ꯃꯤꯐꯝ ꯑꯃꯁꯨꯡ ꯕꯪꯒ꯭ꯂꯥꯗꯦशꯀꯤ ꯑꯏꯕꯁꯤꯡꯅ ꯏꯕ ꯁꯩꯔꯦꯡ ꯁꯩꯗꯤꯟꯅꯈꯤ꯫ ꯑꯃꯔꯣꯝꯗ ꯀꯣꯃꯜꯒꯟꯖ ꯎꯄꯖꯤꯂꯥ ꯃꯅꯨꯡ ꯆꯟꯕ ꯑꯗꯝꯄꯨꯔ ꯕꯖꯥꯔꯒꯤ ꯅꯌꯥꯄꯠꯇꯣꯟꯗ ꯂꯩꯕ ꯃꯅꯤꯄꯨꯔꯤ ꯀꯜꯆꯔꯦꯜ ꯑꯦꯀꯥꯗꯦꯃꯤꯅ ꯁꯤꯂꯥꯡꯗꯨꯅ ꯑꯊꯣꯏꯕꯁꯤꯡꯒꯤ ꯃꯤꯇꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯊꯧꯔꯝ ꯑꯁꯤꯗ ꯁꯪꯁꯊꯥꯟ ꯑꯁꯤꯒꯤ ꯊꯧꯕꯤꯔꯦꯜꯁꯤꯡ ꯂꯣꯏꯅꯅ ꯑꯍꯜ ꯂꯃꯟ, ꯅꯨꯄꯤ ꯅꯍꯥ, ꯑꯉꯥꯡꯁꯤꯡꯅꯆꯤꯡꯅ ꯃꯃꯥ ꯂꯩꯕꯥꯛꯀꯤꯗꯃꯛ ꯊꯋꯥꯏ ꯀꯠꯈꯤꯕ ꯑꯊꯣꯏꯕꯁꯤꯡꯒꯤ ꯃꯔꯝꯗ ꯅꯩꯅꯈꯤ ꯑꯃꯁꯨꯡ ꯍꯩꯀꯠ ꯂꯩꯀꯠ ꯇꯝꯈꯤ꯫ ꯄꯟꯕ ꯌꯥꯕꯗꯤ 13 ꯑꯥꯒꯁ꯭ꯠ ꯃꯅꯤꯄꯨꯔꯒꯤ ꯄꯨꯋꯥꯔꯤꯗ ꯑꯣꯟꯊꯣꯛꯅ ꯇꯝꯊꯤꯔꯕ ꯅꯨꯃꯤꯠ ꯑꯃꯅꯤ꯫ ꯏꯪ ꯀꯨꯝꯖꯥ 152 ꯃꯃꯥꯡꯗ ꯈ꯭ꯔꯤꯁ꯭ꯇꯀꯨꯝ 1919ꯒꯤ ꯑꯥꯒꯁ꯭ꯠ 16 ꯅꯨꯃꯤꯠ ꯑꯁꯤꯗ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯣꯏꯕꯁꯤꯡ ꯌꯨꯕꯔꯥꯖ ꯇꯤꯀꯦꯟꯗ꯭ꯔꯖꯤꯠ ꯑꯃꯁꯨꯡ ꯊꯥꯡꯒꯥꯜ ꯖꯦꯅꯔꯦꯜꯕꯨ ꯕ꯭ꯔꯤꯇꯤꯁ ꯂꯩꯉꯥꯛꯅ ꯐꯥꯒꯤꯒꯤ ꯕꯤꯆꯥꯔ ꯑꯃ ꯁꯥꯗꯨꯅ ꯐꯥꯁꯤꯒꯤ ꯁꯒꯥꯏꯗ ꯊꯥꯡꯒꯠꯈꯤꯕꯅꯤ꯫ ꯅꯨꯃꯤꯠ ꯑꯁꯤꯕꯨ ꯑꯊꯣꯏꯕꯁꯤꯡꯒꯤ ꯅꯤꯡꯁꯤꯡ ꯅꯨꯃꯤꯠ ꯍꯥꯏꯅ ꯆꯍꯤ ꯈꯨꯗꯤꯡꯒꯤ ꯃꯅꯤꯄꯨꯔ ꯑꯃꯁꯨꯡ ꯃꯅꯤꯄꯨꯔ ꯃꯄꯥꯟꯗ ꯈꯨꯟꯗꯥꯔꯤꯕ ꯃꯩꯇꯩꯁꯤꯡꯅ ꯅꯤꯡꯁꯤꯡꯗꯨꯅ ꯂꯥꯛꯈꯤ꯫